ꯀꯨꯀꯤꯁꯤꯡꯅꯀꯣ, ꯑꯩꯅ ꯊꯥꯒꯠꯄ ꯚꯤꯗꯤꯑꯣ ꯑꯃꯗ ꯀꯨꯀꯤꯁꯤꯡꯅ ꯀꯩꯗꯧꯕꯒꯤ ꯃꯩꯇꯩꯒ, ꯃꯩꯇꯩ ꯄꯥꯡꯒꯜꯒ ꯀꯨꯀꯤꯒꯗ ꯀꯩꯒꯤꯗꯃꯛꯇ ꯃꯇꯦꯡ ꯅꯤꯔꯤꯅꯣ, ꯅꯔꯤꯟ ꯌꯥꯎꯗꯕ, ꯀꯩꯗꯧꯕꯒꯤ land is only versus Meitei and Kuki ꯀꯥꯏꯅ ꯍꯥꯏꯌꯦꯕ, ꯈꯪꯉꯕ? ꯌꯥꯝ ꯍꯥꯏꯔꯤꯁꯦ ꯈꯣꯡꯁꯥꯏꯒꯨꯝꯕ, ꯍꯥꯎꯀꯤꯞꯀꯨꯝꯕ, ꯑꯗꯨꯗꯒꯤꯗꯤ ꯒꯥꯡꯇꯦ ꯀꯥꯡꯕꯨꯁꯤꯅꯦꯕ ꯌꯥꯝ ꯍꯥꯏꯔꯤꯁꯦꯀꯣ꯫ ꯑꯗꯣ ꯀꯔꯤ ꯍꯥꯏꯕ ꯌꯥꯕ, ꯅꯈꯣꯏꯁꯨ ꯅꯈꯣꯏꯒꯤ ꯂꯥꯟ ꯑꯁꯤ ꯊꯦꯡꯅꯅꯕ ꯍꯣꯠꯅꯕ ꯃꯇꯝꯗ ꯍꯧꯖꯤꯛ ꯅꯈꯣꯏ ꯕꯔꯃꯥꯗꯒꯤ ꯅꯈꯣꯏꯒꯤ ꯃꯔꯤ ꯃꯇꯥ ꯃꯌꯥꯝ ꯑꯃ ꯄꯨꯁꯤꯜꯂꯛꯏ, ꯅꯣꯏꯒꯤ ꯃꯊꯣꯡ ꯃꯔꯝ ꯈꯪꯗꯕ ꯕꯪꯒ꯭ꯂꯥꯗꯦꯁꯇ ꯂꯩꯔꯤꯕ, ꯃꯤꯖꯣꯔꯥꯝꯗ ꯂꯩꯔꯤꯕ ꯔꯤꯐ꯭ꯌꯨꯖꯤ ꯃꯌꯥꯝ ꯑꯃ ꯌꯥꯎꯁꯜꯂꯛꯑꯦ꯫ ꯅꯈꯣꯏꯒꯤꯗꯤ ꯅꯈꯣꯏꯒꯤ ꯂꯝ ꯑꯣꯏꯅ ꯂꯩꯇꯕꯅꯤꯅ ꯃꯤꯒꯤ ꯂꯝꯁꯦ ꯈꯣꯞꯆꯠꯅꯕ ꯍꯣꯠꯅꯔꯛꯄꯅꯤꯅ ꯅꯣꯏꯒꯤꯗꯤ ꯕꯥꯏ ꯐꯣꯔꯁ ꯑꯦꯅꯤ ꯃꯤꯟꯁ ꯅꯣꯏ ꯁꯤꯖꯤꯟꯅꯔꯒ ꯅꯣꯏꯗꯤ ꯇꯧꯔꯛꯀꯅꯤ ꯍꯥꯏꯕ ꯑꯩꯈꯣꯏ ꯂꯣꯏꯅꯃꯛ ꯈꯪꯉꯦꯕꯀꯣ꯫ ꯑꯩꯅ ꯏꯁꯄꯤꯁꯦꯜꯂꯤ ꯃꯩꯇꯩ ꯄꯥꯡꯒꯜꯒ ꯅꯥꯒꯥꯒ ꯍꯥꯏꯖꯔꯤꯕ ꯃꯔꯝꯗꯤ ꯀꯩꯅꯣ ꯍꯥꯏꯕ ꯃꯇꯝꯗ, ꯄꯥꯡꯒꯜꯁꯨ, ꯄꯥꯡꯒꯜꯒꯤ ꯃꯃꯥꯡꯗ ꯃꯩꯇꯩ ꯍꯥꯏꯕ ꯑꯃ ꯌꯥꯎꯗ꯭ꯔꯥ? ꯃꯩꯇꯩ ꯄꯥꯡꯒꯜ ꯍꯥꯏꯅ꯫ ꯃꯁꯦ ꯃꯈꯣꯏꯁꯦ ꯃꯩꯇꯩꯅꯤ ꯍꯥꯏꯔꯤꯕꯅꯦꯕ, ꯚꯥꯞ ꯇꯥꯕ꯭ꯔꯥ? ꯃꯁꯦ ꯃꯈꯣꯏꯁꯦ ꯀꯅꯥ ꯀꯅꯥꯅꯣ ꯍꯥꯏ ꯃꯇꯝꯗ ꯅꯈꯣꯏꯅ ꯈꯪꯗ꯭ꯔꯦ꯫ ꯅꯈꯣꯏꯗꯤ ꯃꯅꯤꯄꯨꯔꯒꯤ ꯏꯇꯤꯍꯥꯁ ꯅꯩꯅꯗꯕꯅꯤꯅ ꯃꯅꯤꯄꯨꯔꯒꯤ ꯃꯇꯥꯡꯗ ꯈꯪꯗ꯭ꯔꯦ꯫ ꯃꯈꯣꯏꯁꯦ ꯀꯔꯝꯕ ꯃꯤꯅꯣ ꯍꯥꯏ ꯀꯥꯟꯗ, ꯃꯈꯣꯏꯁꯦ ꯃꯩꯇꯩ ꯅꯤꯉꯣꯜꯅ ꯄꯣꯛꯄ ꯃꯆꯥ ꯉꯥꯛꯇꯅꯦꯕ, ꯚꯥꯞ ꯇꯥꯕ꯭ꯔꯥ? ꯀꯨꯀꯤ ꯃꯆꯥꯁꯥ꯫ ꯑꯗꯨꯗꯨꯒ ꯑꯩꯅ ꯅꯥꯒꯥ ꯏꯆꯤꯟ ꯏꯅꯥꯎꯁꯤꯡꯁꯨ ꯍꯥꯏ, ꯅꯥꯒꯥꯁꯦ ꯅꯣꯏꯒ ꯀꯔꯤ ꯂꯩꯗꯅ ꯑꯃꯨꯛ ꯍꯥꯏꯔꯛꯀꯅꯤ꯫ ꯃꯅꯤꯄꯨꯔꯒꯤ ꯏꯇꯤꯍꯥꯁ ꯐꯥꯛꯇꯣꯛꯇꯨꯅ ꯌꯦꯡꯕ ꯃꯇꯝꯗ, ꯃꯅꯤꯄꯨꯔꯒꯤ ꯈ꯭ꯋꯥꯏꯗꯒꯤ ꯃꯔꯨꯑꯣꯏꯕ ꯑꯩꯈꯣꯏꯒꯤ ꯐꯦꯁꯇꯤꯚꯦꯜꯁꯦ ꯀꯩꯅꯣ ꯍꯥꯏ ꯃꯇꯝꯗ, ꯃꯩꯇꯩꯁꯤꯡꯒꯤ ꯀꯩꯅꯣ ꯍꯥꯏ ꯀꯥꯟꯗ, ꯑꯩꯈꯣꯏꯒꯤ ꯎꯃꯪ ꯂꯥꯏ ꯍꯔꯥꯎꯕꯁꯤꯅꯦꯕ꯫ ꯎꯃꯪ ꯂꯥꯏ ꯍꯔꯥꯎꯕꯁꯤꯒꯤ ꯈ꯭ꯋꯥꯏꯗꯒꯤ ꯂꯣꯏꯕ ꯅꯨꯃꯤꯠꯁꯤꯗ ꯇꯥꯡꯈꯨꯜ ꯁꯥꯕ ꯍꯥꯏꯅ ꯂꯥꯏꯒꯤ ꯈ꯭ꯋꯥꯏꯗꯒꯤ ꯃꯔꯨꯑꯣꯏꯕ ꯊꯧꯔꯝ ꯑꯃꯅꯦꯅ ꯑꯩꯈꯣꯏꯅꯅꯦ ꯇꯥꯡꯈꯨꯜ ꯁꯥꯏꯌꯦꯕ꯫ ꯄꯨꯡ 12ꯗ ꯂꯣꯏꯒꯗꯕꯅꯤ ꯂꯥꯏ ꯑꯗꯨ꯫ ꯅꯤꯌꯣꯝ ꯃꯌꯥꯝ ꯑꯃ ꯂꯩꯈ꯭ꯔꯦ꯫ ꯃꯁꯤ ꯉꯁꯤꯒꯤ ꯃꯤꯔꯣꯜꯁꯤꯅ ꯃꯁꯤꯒꯤ ꯇꯥꯡꯈꯨꯜ ꯁꯥꯕꯁꯦ ꯃꯨꯊꯠꯀꯦ ꯍꯥꯏꯕꯗ ꯉꯝꯃꯣꯏꯕ꯫ ꯀꯩꯒꯤꯅꯣ ꯍꯥꯏ ꯃꯇꯝꯗ, internal relationship between Meitei and Naga, Meitei and ꯇꯥꯡꯈꯨꯜꯁꯦ ꯌꯥꯝ ꯏꯇꯤꯍꯥꯁ ꯑꯣꯏꯅ ꯑꯩꯈꯣꯏꯒꯤ ꯍꯤꯁꯇ꯭ꯔꯤꯗ ꯂꯩꯔꯝꯃꯕ ꯄꯣꯠ꯫ ꯉꯁꯤ ꯅꯥꯒꯥ ꯀꯥꯡꯕꯨꯅ ꯃꯨꯊꯠꯀꯦ ꯅꯠꯇ꯭ꯔꯒꯅ ꯃꯩꯇꯩ ꯀꯥꯡꯕꯨꯅ ꯃꯨꯊꯠꯀꯦ ꯍꯥꯏꯕꯗ ꯉꯝꯃꯔꯣꯏꯗꯕ ꯄꯣꯠꯅꯦꯕꯀꯣ꯫ ꯑꯗꯨꯗꯨꯒ ꯑꯅꯤꯁꯨꯕꯗ ꯑꯅꯥꯜ ꯏꯆꯤꯟ ꯏꯅꯥꯎꯁꯤꯡꯁꯦ ꯃꯅꯤꯄꯨꯔꯤꯒꯤ ꯏꯕꯨꯙꯧ ꯈꯥꯅ ꯆꯥꯎꯕ ꯋꯥꯡꯕ꯭ꯔꯦꯜ, ꯅꯣꯏ ꯇꯥꯔꯝꯃꯣꯏ, ꯅꯣꯏꯗꯤ ꯃꯅꯤꯄꯨꯔꯒꯤ ꯍꯤꯁꯇ꯭ꯔꯤ ꯈꯪꯗꯕꯅꯤꯅ, ꯅꯣꯏꯗꯤ ꯃꯅꯤꯄꯨꯔ ꯀꯩꯅꯣ ꯑꯗꯨ ꯅꯥꯒꯥꯁꯤꯡꯗꯤ ꯈꯪꯉꯝꯒꯅꯤ꯫ ꯑꯅꯥꯜꯁꯤꯡꯒ ꯑꯩꯈꯣꯏꯒ ꯀꯃꯥꯏꯅ ꯇꯧꯔꯒ ꯑꯩꯈꯣꯏꯒꯤ ꯔꯤꯂꯦꯁꯟꯁꯦ ꯂꯩꯒꯦ ꯍꯥꯏ ꯀꯥꯟꯗ, ꯏꯕꯨꯙꯧ ꯈꯥꯅ ꯆꯥꯎꯕ ꯋꯥꯡꯕ꯭ꯔꯦꯜꯒ ꯑꯅꯥꯟ ꯄꯥꯈꯪꯒ ꯅꯨꯡ ꯂꯪꯅꯗꯨꯅ, ꯏꯕꯨꯙꯧ ꯈꯥꯅ ꯆꯥꯎꯕ ꯋꯥꯡꯕ꯭ꯔꯦꯜꯅ ꯉꯝꯗꯨꯅ ꯑꯩꯈꯣꯏꯒꯤ ꯑꯅꯥꯟ ꯅꯨꯄꯤ ꯑꯃ ꯏꯕꯨꯙꯧꯅ ꯂꯧꯈꯤꯕ, ꯈꯪꯉꯕ? ꯑꯗꯨꯃꯥꯏꯅ ꯇꯧꯗꯅ ꯂꯥꯏꯒꯤ ꯍꯥꯛꯇꯛꯇꯒꯤ ꯅꯥꯒꯥꯒ ꯃꯩꯇꯩꯒꯁꯦ ꯇꯣꯠꯅ ꯇꯣꯠꯅꯔꯒ ꯇꯤꯟꯅꯔꯒ ꯂꯩꯔꯕꯅꯦꯕ꯫ ꯑꯩꯈꯣꯏꯒꯤ ꯄꯥꯎꯔꯣꯝꯗꯒ ꯍꯥꯏꯅꯕ ꯑꯩꯈꯣꯏꯒꯤ ꯃꯔꯤꯡꯒꯤ ꯁꯪꯕꯥꯏ ꯅꯥꯝ ꯍꯥꯡꯗꯦꯒ ꯍꯥꯏꯔꯤꯁꯦ ꯏꯄꯥ ꯏꯄꯨꯁꯤꯡꯅ ꯑꯩꯈꯣꯏꯗ ꯇꯝꯕꯤꯔꯝꯕꯅꯦꯕ꯫ ꯃꯁꯤꯅ ꯍꯥꯏ ꯇꯥꯔꯒꯗꯤ ꯑꯩꯈꯣꯏꯅ ꯌꯥꯝꯅ ꯈꯪꯉꯨꯗ꯭ꯔꯒꯁꯨ, ꯑꯩꯈꯣꯏ ꯌꯥꯝꯅ ꯍꯤꯁꯇ꯭ꯔꯤ ꯅꯩꯅꯔꯨꯗ꯭ꯔꯒꯁꯨ ꯑꯩꯈꯣꯏꯒ ꯃꯔꯤꯡꯒ ꯃꯔꯤ ꯂꯩꯅꯩ꯫ ꯃꯔꯤꯡꯁꯦ ꯀꯔꯝꯕ ꯐꯨꯔꯨꯞꯇ ꯆꯜꯂꯤ ꯍꯥꯏꯕ ꯃꯇꯝꯗ ꯅꯥꯒꯥ ꯐꯨꯔꯨꯞꯇ ꯆꯜꯂꯦꯕ꯫ ꯑꯗꯨꯗꯨꯒ ꯀꯕꯨꯏ ꯁꯂꯥꯝ ꯃꯥꯏꯕ ꯀꯥꯏꯅ ꯃꯅꯤꯄꯨꯔꯒꯤꯗꯤ ꯍꯥꯏꯌꯦꯁ ꯏꯄꯤꯛ ꯑꯃ ꯑꯣꯏꯔꯤꯕ ꯑꯩꯈꯣꯏꯒꯤ ꯍꯤꯁꯇ꯭ꯔꯤꯗ ꯍꯥꯏꯌꯦꯁ ꯏꯄꯤꯛ ꯑꯃ ꯑꯣꯏꯔꯤꯕ ꯁ꯭ꯇꯣꯔꯤꯁꯦ ꯀꯩꯅꯣ ꯍꯥꯏ ꯃꯇꯝꯗ ꯈꯝꯕ ꯊꯣꯏꯕꯤꯅꯦꯕ꯫ ꯈꯝꯕ ꯊꯣꯏꯕꯤ ꯍꯥꯏꯕꯁꯤꯗ ꯄꯥꯔꯠ ꯑꯃ ꯑꯣꯏꯅ ꯀꯕꯨꯏ ꯁꯂꯥꯝ ꯃꯥꯏꯕ ꯌꯥꯎꯋꯦꯕ꯫ ꯁꯤꯒꯨꯝꯕ ꯃꯌꯥꯝ ꯑꯩꯈꯣꯏꯒꯤ ꯏꯇꯤꯍꯥꯁꯇ, ꯑꯩꯈꯣꯏꯒꯤ ꯍꯤꯁꯇ꯭ꯔꯤꯗ ꯂꯩꯔꯤꯕ ꯃꯌꯥꯝꯁꯤꯅ, ꯑꯁꯤꯅ ꯃꯔꯝ ꯑꯣꯏꯔꯒꯅꯦꯕ ꯑꯩꯅ ꯅꯥꯒꯥꯒ ꯃꯩꯇꯩꯒꯁꯦ ꯏꯆꯤꯟ ꯏꯅꯥꯎꯅꯤ, ꯌꯦꯜꯍꯧꯃꯤꯅꯤ, ꯐꯨꯔꯨꯞꯅꯤ, ꯍꯧꯃꯤꯟꯅꯔꯛꯄꯅꯤ ꯍꯥꯏꯔꯤꯁꯦ꯫ ꯁꯤꯗ ꯀꯨꯀꯤ ꯅꯣꯏꯅ ꯃꯈꯣꯏ ꯌꯥꯎꯔꯗꯤ ꯀꯤꯕ, ꯑꯩꯈꯣꯏ ꯅꯈꯣꯏ ꯀꯤꯕꯒꯤ ꯋꯥ ꯅꯠꯇꯦ꯫ ꯅꯈꯣꯏ ꯍꯧꯖꯤꯛ ꯏꯟꯗꯤꯌꯟ ꯐꯣꯔꯁꯅ, ꯅꯈꯣꯏ ꯑꯥꯔꯝ ꯐꯣꯔꯁꯅ ꯌꯥꯝ ꯀꯟꯅ ꯉꯥꯛꯏ꯫ ꯑꯥꯔꯝ ꯐꯣꯔꯁꯅ ꯉꯥꯛꯄꯁꯦ ꯅꯈꯣꯏ ꯀꯌꯥꯝ ꯀꯨꯏꯅ ꯉꯥꯛꯄ ꯉꯝꯗꯣꯏꯅꯣꯕ? ꯅꯣꯏ ꯍꯦꯛ ꯊꯥꯗꯣꯔꯛꯄ ꯃꯤꯀꯨꯞꯇ ꯂꯣꯏꯔꯦ ꯅꯣꯏ꯫ ꯍꯧꯖꯤꯛꯁꯨ ꯅꯣꯏꯗꯤ ꯃꯈꯣꯏꯒꯤ ꯃꯔꯨꯝꯗꯒꯤ ꯃꯈꯣꯏꯒ ꯂꯩꯃꯤꯟꯅꯔꯒ ꯅꯆꯦ ꯅꯆꯟ ꯈꯔ ꯄꯤꯁꯜꯂꯒ ꯅꯣꯏꯅ ꯂꯥꯟ ꯇꯧꯔꯛꯄꯅꯦꯕ꯫ ꯅꯋꯥ ꯂꯧꯗꯦꯕ ꯑꯗꯨꯗꯤ, ꯈꯪꯉꯕ? ꯃꯆꯤ ꯃꯔꯨꯝꯗꯒꯤ ꯑꯦꯝꯕꯨꯁ ꯇꯧꯕꯅꯦꯕ, ꯈꯪꯉꯕ? ꯗꯥꯏꯔꯦꯛ ꯀꯝ, ꯅꯪꯒꯤ CSOꯁꯤꯡꯗꯣ ꯍꯥꯏꯔꯣ, ꯅꯣꯏꯒꯤ ꯀꯨꯀꯤ ꯏꯟ ꯍꯥꯏꯔꯣ, ꯅꯣꯏ ꯀꯔꯤ ꯂꯩꯗꯥꯏꯅꯦ ꯅꯣꯏ, ꯀꯨꯀꯤ ꯏꯟꯄꯤ ꯀꯥꯏꯅ, ꯀꯥꯡꯄꯣꯛꯄꯤꯒꯤ ITLF ꯀꯥꯏꯅ, ITLF ꯍꯥꯏꯕ ꯅꯠꯇꯦ, ꯃꯣꯏꯗꯣ NITLF ꯍꯥꯏꯕꯅꯦꯕ, Non Indigenous Tribal Leader Forum ꯍꯥꯏꯕꯅꯦꯕꯀꯣ꯫ Indigenous Tribal Leader Forum ꯍꯥꯏꯕ ꯅꯠꯇꯦꯕ꯫ ꯅꯣꯏ ꯀꯥꯡꯕꯨ ꯂꯣꯏ ꯌꯥꯔꯦꯅꯦ, ꯅꯣꯏ UKNF ꯑꯣꯏꯒꯦꯔꯥ, KNP, ꯀꯩꯅꯣꯗ, ꯀꯔꯤ ꯑꯣꯏꯒꯦꯅꯣ, ꯀꯔꯥ ꯑꯣꯏꯒꯦꯅꯣ, ꯂꯣꯏꯅꯃꯛ ꯅꯣꯏ ꯑꯣꯔꯒꯅꯥꯏꯖꯦꯁꯟꯁꯤꯡꯗꯣ ꯑꯦꯒ꯭ꯔꯤꯃꯦꯟ ꯑꯃ ꯏꯟꯅꯔꯁꯦꯕ꯫ ꯑꯩꯈꯣꯏꯒꯤꯁꯨ CSO ꯃꯌꯥꯝ ꯂꯩ, ꯑꯃꯨ ꯀꯣꯔꯦ, UMC ꯂꯩ, ꯃꯌꯥꯝ ꯂꯩꯌꯦꯕ꯫ ꯗꯥꯏꯔꯦꯛ ꯍꯦꯛꯇꯅꯦꯀꯣ, ꯂꯥꯟꯐꯝꯗ ꯀꯥꯞꯊꯠꯅꯔꯁꯤ, ꯑꯩꯈꯣꯏꯁꯦ ꯏꯟꯗꯤꯌꯟ ꯑꯥꯔꯃꯤꯁꯤꯡꯁꯦ ꯂꯣꯏ ꯂꯧꯊꯣꯛꯈ꯭ꯔꯣ, ꯑꯩꯈꯣꯏ ꯑꯉꯝꯕ ꯑꯃ ꯍꯥꯠꯇꯣꯛꯅꯔꯒ ꯃꯅꯤꯄꯨꯔꯁꯦ ꯂꯧꯍꯧꯔꯁꯦ, ꯀꯩꯅꯣ ꯇꯧꯅꯔꯁꯤ, ꯂꯝꯁꯦ ꯂꯧꯅꯔꯁꯤꯅ ꯍꯥꯏ ꯀꯥꯟꯗꯅꯦ, ꯀꯥꯞꯊꯠꯅꯕ ꯉꯝꯒꯗ꯭ꯔꯕ ꯅꯣꯏ? ꯍꯥ? ꯀꯥꯞꯊꯠꯅꯕ ꯉꯝꯗ꯭ꯔꯥ? ꯅꯣꯏꯒꯤ ꯔꯤꯐ꯭ꯌꯨꯖꯤ ꯃꯌꯥꯝꯁꯨ ꯂꯣꯏ ꯀꯧꯔꯛꯑꯣꯕ, ꯀꯩꯁꯨ ꯗꯔꯀꯥꯔ ꯇꯥꯗꯦꯕ, ꯈꯪꯉꯕ? ꯁꯤꯗ ꯑꯩꯈꯣꯏꯅ ꯀꯤꯒꯗꯕ ꯅꯠꯇꯦ꯫ ꯅꯈꯣꯏꯒꯨꯝꯕ ꯊꯨꯠ ꯂꯥꯎꯕꯗꯤ ꯂꯥꯏꯔꯗꯅꯅꯦꯀꯣ, ꯑꯩꯈꯣꯏꯒꯤ ꯕ꯭ꯔꯤꯇꯤꯁꯀꯤ ꯃꯣꯏꯒꯤ ꯅꯨꯃꯤꯠ ꯇꯥꯗꯦ ꯍꯥꯏꯔꯤꯕ ꯂꯩꯕꯥꯛꯇꯣ ꯑꯗꯨ ꯐꯥꯎꯕꯗꯅꯦ, ꯃꯅꯤꯄꯨꯔ ꯌꯧꯔꯀꯥꯟꯗꯅꯦ ꯂꯥꯟ ꯊꯦꯡꯅꯔꯤꯕꯅꯤ꯫ ꯌꯥꯝꯈꯤꯗ꯭ꯔꯕ ꯃꯩꯇꯩ ꯐꯨꯔꯨꯞ ꯃꯆꯥꯁꯤꯅꯅꯦ ꯂꯥꯟ ꯊꯦꯡꯅꯕ, ꯈꯪꯉꯕ? ꯕ꯭ꯔꯤꯇꯤꯁ ꯃꯉꯛ ꯀꯛꯏꯅꯤ꯫ ꯑꯗꯨꯅ ꯏꯆꯝ ꯆꯝꯕ ꯃꯩꯇꯩ ꯅꯠꯇꯦ꯫